ꯅꯨꯡ ꯑꯁꯤꯁꯨ ꯃꯇꯝ ꯀꯨꯏꯅ ꯁꯥꯡꯕꯅ ꯑꯉꯥꯡ ꯅꯨꯕꯤ ꯂꯝꯕꯤ ꯆꯠꯄ ꯈꯣꯠꯄꯗ ꯒꯥꯔꯤ ꯂꯥꯛꯄ ꯃꯇꯝꯗ ꯀꯥꯞꯄꯗ ꯑꯩꯈꯣꯏꯒꯤ ꯁꯣꯛꯄ ꯄꯟꯕ ꯀꯌꯥ ꯑꯃꯁꯨ ꯑꯩꯈꯣꯏ ꯂꯩꯀꯥꯏꯁꯤꯗ ꯊꯦꯡꯅꯖꯔꯦ ꯅꯣꯡꯖꯨ ꯊꯥꯒꯤ ꯃꯇꯝꯁꯨ ꯑꯃꯛꯇ꯭ꯔꯕꯅꯤꯅ ꯅꯣꯡ ꯆꯤꯡꯒꯤ ꯃꯇꯝ ꯂꯥꯛꯑꯗꯤ ꯑꯩꯈꯣꯏ ꯁꯥꯇ꯭ꯔ ꯁꯥꯇ꯭ꯔꯤ ꯑꯃꯗꯤ ꯏꯃꯥ ꯏꯕꯦꯜ ꯑꯅꯥ ꯑꯌꯦꯛ ꯆꯠꯄꯗ ꯑꯩꯈꯣꯏ ꯑꯀꯥꯏ ꯑꯇꯣꯏ ꯃꯌꯥꯝ ꯑꯃ ꯊꯣꯛꯀꯗꯕ ꯂꯩ Kamuga, kamu saga, kamu di mana? ꯂꯝꯕꯦꯟ ꯈꯨꯟ ꯍꯩꯅꯒꯔ ꯍꯥꯏꯕ ꯃꯐꯝ ꯑꯁꯤꯗ ꯑꯩꯈꯣꯏ ꯃꯌꯥꯝꯒꯤ ꯑꯣꯏꯕ ꯀꯝꯄ꯭ꯂꯦꯟ ꯑꯃꯈꯛ ꯊꯥꯡꯒꯠꯆꯔꯤ ꯃꯗꯨꯗꯤ ꯃꯇꯝ ꯀꯨꯏꯅ ꯁꯥꯡꯅꯗꯒꯤ ꯑꯩꯈꯣꯏꯒꯤ ꯂꯝꯕꯤ ꯀꯣꯂꯦꯖ ꯐꯥꯎꯔꯒ ꯆꯠꯂꯤꯕ ꯀꯣꯂꯦꯖꯀꯤ ꯍꯦꯛ ꯐꯥꯎꯕꯗ ꯂꯝꯕꯦꯟ ꯈꯨꯟ ꯂꯥꯜꯂꯒ ꯆꯠꯂꯤꯕ ꯑꯃꯗꯤ ꯁꯤꯗꯒꯤ ꯐꯥꯎꯈꯤꯕꯗꯨꯅ ꯍꯦꯂꯤꯄꯦꯗ ꯗꯤꯁꯇ꯭ꯔꯤꯛ ꯍꯣꯁꯄꯤꯇꯥꯜ ꯑꯃꯗꯤ ꯑꯒꯂꯥꯄꯨꯔꯅꯆꯤꯡꯕ ꯃꯥꯏꯀꯩ ꯀꯌꯥ ꯆꯠꯂꯤꯕ ꯂꯝꯕꯤ ꯑꯁꯤ ꯑꯩꯈꯣꯏ ꯃꯇꯝ ꯀꯨꯏꯅ ꯁꯥꯡꯅꯗꯒꯤ ꯑꯩꯈꯣꯏꯒꯤ ꯂꯝꯕꯤ ꯑꯁꯤ ꯅꯨꯡ ꯊꯥꯔꯒ ꯊꯝꯕꯤꯔꯒ ꯍꯧꯖꯤꯛ ꯐꯥꯎꯕ ꯀꯣꯏꯂꯥꯁ ꯂꯣꯏꯁꯤꯟꯕꯤꯗꯦ ꯑꯗꯨꯒ ꯅꯨꯡ ꯑꯁꯤꯁꯨ ꯃꯇꯝ ꯀꯨꯏꯅ ꯁꯥꯡꯕꯅ ꯑꯩꯈꯣꯏꯒꯤ ꯑꯉꯥꯡ ꯅꯨꯕꯤ ꯂꯝꯕꯤ ꯆꯠꯄ ꯈꯣꯠꯄꯗ ꯒꯥꯔꯤ ꯂꯥꯛꯄ ꯃꯇꯝꯗ ꯀꯥꯞꯄꯗ ꯑꯩꯈꯣꯏꯒꯤ ꯁꯣꯛꯄ ꯄꯟꯕ ꯀꯌꯥ ꯑꯃꯁꯨ ꯑꯩꯈꯣꯏ ꯂꯩꯀꯥꯏꯁꯤꯗ ꯊꯦꯡꯅꯖꯔꯦ ꯑꯗꯣ ꯃꯁꯤ ꯃꯔꯤ ꯂꯩꯅꯕ ꯑꯩꯈꯣꯏ ꯗꯤꯄꯥꯔꯠꯃꯦꯟ ꯑꯃꯗꯤ ꯍꯧꯖꯤꯛꯀꯤ ꯂꯩꯉꯥꯛꯅ ꯍꯥꯏꯔꯤꯕ ꯑꯩꯈꯣꯏꯒꯤ ꯂꯝꯕꯦꯟ ꯈꯨꯟ ꯀꯣꯂꯦꯖ ꯐꯥꯎꯅ ꯆꯠꯂꯤꯕ ꯂꯩꯀꯥꯏ ꯑꯁꯤꯕꯨ ꯑꯩꯈꯣꯏ ꯀꯣꯏꯂꯥꯁ ꯊꯥꯕꯤꯗ꯭ꯔꯤꯕ ꯑꯁꯤ ꯑꯩꯈꯣꯏ ꯀꯔꯤ ꯃꯔꯝꯒꯤꯅꯣ ꯑꯗꯨꯒ ꯑꯊꯨꯕ ꯃꯇꯝꯗ ꯀꯣꯏꯂꯥꯁꯁꯤ ꯂꯣꯏꯁꯤꯟꯕꯤꯌꯨ ꯑꯩꯈꯣꯏ ꯍꯥꯏꯅ ꯃꯦꯗꯤꯌꯥꯒꯤ ꯄꯨꯗ ꯅꯤꯡꯁꯤꯡꯖꯔꯤ ꯑꯩꯈꯣꯏꯒꯤ ꯍꯧꯈꯤꯕ ꯊꯥ ꯈꯔꯒꯤ ꯃꯃꯥꯡꯗ ꯂꯝꯕꯤ ꯑꯁꯤ ꯀꯣꯂꯦꯖꯇꯒꯤꯅ ꯊꯥꯔꯛꯄꯗꯨꯅ ꯑꯩꯈꯣꯏꯒꯤ ꯈꯨꯟ ꯃꯆꯤꯟ ꯐꯥꯎꯕꯗꯤ ꯊꯥꯕꯤꯔꯝꯕ ꯃꯇꯨꯡꯗꯒꯤ ꯂꯦꯞꯈ꯭ꯔꯕ ꯃꯇꯨꯡꯗ ꯍꯧꯖꯤꯛ ꯐꯥꯎꯕ ꯑꯩꯈꯣꯏ ꯈꯨꯟꯗꯒꯤꯅ ꯍꯥꯏꯔꯤꯕ ꯃꯈꯥ ꯇꯥꯕꯁꯤꯡ ꯑꯁꯤ ꯍꯧꯖꯤꯛ ꯐꯥꯎꯕ ꯊꯕꯛ ꯑꯣꯏꯅ ꯄꯥꯡꯊꯣꯛꯇꯗꯨꯅ ꯂꯩꯔꯤ ꯑꯗꯨ ꯃꯇꯝ ꯈꯔꯒꯤ ꯇꯨꯡꯗꯗꯤ ꯑꯩꯈꯣꯏꯒꯤ ꯍꯧꯖꯤꯛ ꯅꯣꯡꯖꯨ ꯊꯥꯒꯤ ꯃꯇꯝꯁꯨ ꯌꯥꯝꯃꯛꯇ꯭ꯔꯕꯅꯤꯅ ꯅꯣꯡ ꯆꯤꯡꯒꯤ ꯃꯇꯝ ꯂꯥꯛꯑꯗꯤ ꯑꯩꯈꯣꯏ ꯁꯥꯇ꯭ꯔ ꯁꯥꯇ꯭ꯔꯤ ꯑꯃꯗꯤ ꯏꯃꯥ ꯏꯕꯦꯜ ꯑꯅꯥ ꯑꯌꯦꯛ ꯆꯠꯄꯗ ꯑꯩꯈꯣꯏ ꯑꯀꯥꯏ ꯑꯇꯣꯏ ꯃꯌꯥꯝ ꯑꯃ ꯊꯣꯛꯀꯗꯕ ꯂꯩ ꯃꯔꯝ ꯑꯗꯨꯅ ꯌꯥꯔꯒꯗꯤ ꯑꯩꯈꯣꯏ ꯃꯁꯤꯒꯤ ꯃꯔꯤ ꯂꯩꯅꯕ ꯗꯤꯄꯥꯔꯠꯃꯦꯟ ꯑꯃꯗꯤ ꯍꯧꯖꯤꯛ ꯄꯤꯔꯤꯕ ꯂꯩꯉꯥꯛꯁꯤꯅ ꯃꯤꯠꯌꯦꯡ ꯆꯪꯕꯤꯗꯨꯅ ꯑꯩꯈꯣꯏ ꯑꯊꯨꯕ ꯃꯇꯝꯗ ꯅꯣꯡꯖꯨ ꯄꯟꯊꯥ ꯌꯧꯗ꯭ꯔꯤꯉꯩ ꯃꯇꯝꯗ ꯀꯣꯏꯂꯥꯁ ꯑꯁꯤ ꯊꯥꯕꯤꯅꯕ ꯅꯤꯡꯁꯤꯡꯖꯔꯤ